ꯑꯩ ꯉꯁꯤꯗꯤ ꯃꯌꯥꯝꯗ ꯚꯤꯗꯤꯑꯣ ꯑꯃ ꯁꯤꯌꯔ ꯇꯧꯖꯔꯛꯀꯦ꯫ ꯚꯤꯗꯤꯑꯣꯁꯦ ꯌꯥꯝ ꯇꯣꯏꯅ ꯊꯥꯒꯠꯄ ꯉꯝꯗ꯭ꯔꯦ, ꯃꯌꯥꯝ ꯋꯥꯔꯧꯕꯤꯅꯨ꯫ ꯑꯩ ꯊꯕꯛ ꯈꯔ ꯆꯤꯟꯕ ꯈꯣꯠꯄ, ꯑꯗꯨꯒꯨꯝꯕ ꯄꯔꯁꯣꯅꯦꯜ ꯄ꯭ꯔꯣꯕ꯭ꯂꯦꯝ ꯈꯔ ꯂꯩꯕꯒꯤꯅꯤ꯫ ꯑꯗꯨꯅ ꯚꯤꯗꯤꯑꯣꯁꯦ, ꯑꯩ ꯉꯁꯤ ꯎꯠꯂꯛꯇꯣꯏꯕ ꯚꯤꯗꯤꯑꯣꯁꯦ ꯑꯩꯈꯣꯏ ꯁꯤꯞꯁꯤꯒꯤ ꯑꯦꯛꯁꯇꯦꯔꯤꯌꯔꯁꯦ ꯍꯥꯏꯇꯥꯔꯦ, ꯃꯄꯥꯟ, ꯃꯅꯨꯡ ꯊꯪꯕ ꯅꯠꯇꯕ, ꯃꯅꯨꯡꯗꯗꯤ ꯑꯗꯨꯛꯀꯤ ꯃꯇꯤꯛ ꯆꯥꯎꯈ꯭ꯔꯦ, ꯑꯗꯨꯅ ꯀꯣꯟꯅ ꯇꯧꯖꯔꯛꯑꯒꯦ꯫ ꯑꯗꯨꯒꯤ ꯃꯄꯥꯟꯗ ꯀꯩꯀꯩ ꯂꯩꯒꯦ ꯈꯣꯠꯀꯦꯗꯣ, ꯑꯗꯒꯤ ꯍꯥꯏꯗꯤ ꯃꯄꯥꯟꯒꯤ ꯑꯣꯏꯕ ꯁꯔꯨꯛ ꯍꯥꯏꯇꯥꯔꯦ, ꯑꯗ ꯀꯩꯀꯩ ꯂꯩꯒꯦꯗꯣ ꯑꯩ ꯃꯌꯥꯝꯗ ꯎꯠꯆꯔꯛꯀꯦ, ꯆꯥꯎꯔꯥꯛꯄ ꯑꯃ ꯌꯦꯡꯃꯤꯟꯅꯔꯁꯤ꯫ ꯃꯌꯥꯝ, ꯍꯧꯖꯤꯛ ꯑꯩꯅ ꯂꯩꯖꯔꯤꯁꯦ 11 ꯁꯨꯕ ꯐ꯭ꯂꯣꯔꯅꯦ, ꯍꯥꯏꯗꯤ ꯗꯦꯛ 11ꯗꯅꯦꯕꯀꯣ꯫ ꯑꯗꯣ ꯁꯤꯅꯦ ꯃꯌꯥꯝ, ꯁꯤꯗ ꯁꯥꯟꯅꯐꯝ ꯑꯃ ꯂꯩꯌꯦ, ꯆꯦꯁ ꯕꯣꯔꯗꯀꯤ ꯇꯥꯏꯞꯇ꯫ ꯐꯣꯔꯋꯥꯔꯗꯇꯅꯤꯀꯣ ꯑꯩꯅ ꯂꯩꯖꯔꯤꯁꯦ, ꯁꯤꯗ ꯐꯣꯔꯋꯥꯔꯗꯅꯦ, ꯕ꯭ꯔꯤꯖꯁꯤꯒꯤ ꯍꯦꯛ ꯃꯈꯥꯗ ꯂꯩꯌꯦ꯫ ꯁꯨꯃꯥꯏꯅ ꯚ꯭ꯌꯨ ꯄꯣꯏꯟ ꯍꯥꯏꯇꯥꯔꯦ꯫ ꯑꯩꯈꯣꯏ ꯑꯁꯣꯝꯗ ꯐꯅꯦꯜ ꯂꯩ, ꯁꯣꯝꯅ ꯃꯅꯤꯡ ꯊꯪꯕ ꯑꯥꯐ ꯁꯥꯏꯠꯅꯤ꯫ ꯑꯗꯣ ꯚ꯭ꯌꯨꯁꯦ ꯁꯨꯃꯥꯏꯅ ꯂꯩ꯫ ꯍꯧꯖꯤꯛ ꯑꯩꯈꯣꯏ ꯕꯔꯕꯥꯗꯣꯁꯇ ꯑꯦꯡꯀꯔꯦꯖꯇ ꯂꯩꯔꯤ꯫ ꯁꯨꯃꯥꯏꯅ ꯂꯩ꯫ ꯑꯗꯨꯒ ꯁꯣꯝꯗ ꯑꯃꯨꯛ ꯆꯠꯁꯦ꯫ ꯍꯥꯏꯗꯤ ꯑꯩꯈꯣꯏꯁꯦ ꯁꯤꯒꯤ ꯃꯌꯥꯝꯁꯤ ꯁꯤꯗ ꯂꯣꯏ ꯊꯥꯒꯗꯕꯅꯦꯕꯀꯣ꯫ ꯑꯗꯣ ꯐꯖꯅ ꯁꯔꯚꯤꯁ ꯍꯧꯗ꯭ꯔꯤꯕꯅꯤꯅ ꯁꯨꯃꯥꯏꯅ ꯊꯝꯃꯦ ꯍꯧꯖꯤꯛꯀꯤ ꯑꯣꯏꯅ ꯁꯤ ꯆꯧꯀ꯭ꯔꯤ ꯀꯩꯀꯥ ꯃꯌꯥꯝꯁꯦ꯫ ꯁꯤꯗ ꯂꯣꯟ ꯇꯦꯅꯤꯁ ꯀꯣꯔꯠ ꯍꯥꯏꯇꯥꯔꯦ, ꯀꯣꯔꯠ ꯃꯆꯥ ꯑꯃ, ꯌꯥꯝ ꯆꯥꯎꯕꯕꯨꯗꯤ ꯅꯠꯇꯦ, ꯑꯗꯨ ꯑꯣꯏꯁꯨ ꯑꯗꯨꯝ ꯌꯥꯔꯦ꯫ ꯁꯤꯗ ꯀꯣꯔꯠ ꯃꯆꯥ ꯑꯃ ꯂꯩ꯫ ꯐꯣꯔꯋꯥꯔꯗꯅꯤꯀꯣ ꯁꯦ꯫ ꯁꯤꯅꯤ꯫ ꯁꯤꯗ ꯑꯃ ꯂꯩꯔꯦ꯫ ꯑꯗꯣ ꯑꯩ ꯈꯔ ꯊꯨꯅ ꯑꯗꯨꯝ ꯎꯠꯆꯔꯛꯀꯦ ꯃꯌꯥꯝ꯫ ꯑꯗꯣ ꯑꯁꯣꯝ ꯃꯅꯤꯡ ꯊꯪꯕꯗ ꯑꯃꯨꯛ ꯆꯠꯁꯦ, ꯀꯩꯀꯩ ꯂꯩꯒꯦꯗꯣ ꯌꯦꯡꯉꯁꯤ꯫ ꯃꯌꯥꯝ, ꯁꯤ ꯗꯦꯛ 10ꯅꯦ, ꯑꯩ ꯃꯃꯥꯡꯗꯁꯨ ꯎꯠꯆꯈꯤꯕꯗꯣ꯫ ꯗꯦꯛ 10ꯗꯒꯤ ꯁꯤꯗ ꯍꯦꯛ ꯃꯈꯥꯗ ꯁꯤꯅ ꯗꯦꯛ 9ꯅꯦꯕꯀꯣ꯫ ꯁꯤꯗ ꯍꯧꯖꯤꯛꯀꯤ ꯑꯣꯏꯅ ꯁꯤꯁꯦ ꯑꯩꯈꯣꯏꯒꯤ ꯍꯥꯏꯇꯥꯔꯦ, ꯀ꯭ꯔꯨ ꯃꯌꯥꯝꯒꯤ ꯁ꯭ꯋꯤꯃꯤꯡ ꯄꯨꯜꯅꯦ ꯍꯧꯖꯤꯛꯀꯤ ꯑꯣꯏꯅ ꯍꯥꯏꯇꯥꯔꯦ꯫ ꯁꯤꯗ ꯂꯩꯔꯦ꯫ ꯑꯣꯄꯟꯅꯤꯀꯣ꯫ ꯉꯁꯤꯁꯦ ꯀꯩꯅꯣ, ꯑꯩꯈꯣꯏꯒꯤ ꯁꯤꯞ ꯁꯥꯕꯒꯤ ꯀꯝꯄꯤꯇꯤꯁꯟꯁꯨ ꯂꯩꯕꯅꯦ, ꯍꯣꯔꯦꯟ ꯁꯤꯗ ꯇꯧꯔꯅꯤ꯫ ꯑꯗꯒꯤ ꯁꯤꯅ ꯋꯤꯟꯇꯔ ꯒꯥꯔꯗꯦꯟ ꯀꯧꯋꯦ꯫ ꯁꯤ ꯃꯅꯨꯡꯁꯦ ꯏꯟꯇꯔꯤꯌꯔꯒꯤꯗꯤ ꯀꯣꯟꯅ ꯎꯠꯆꯔꯛꯑꯒꯦ꯫ ꯑꯗꯨꯒ ꯃꯅꯤꯡꯂꯣꯝꯗ ꯂꯥꯛꯁꯤ꯫ ꯃꯌꯥꯝ, ꯑꯩꯈꯣꯏ ꯑꯥꯐ ꯁꯥꯏꯠ ꯌꯧꯁꯜꯂꯛꯑꯦ, ꯍꯥꯏꯕꯗꯤ ꯃꯅꯤꯡ ꯊꯪꯕ ꯍꯥꯏꯇꯥꯔꯦ, ꯁꯤꯞꯀꯤ ꯕꯦꯛ ꯁꯥꯏꯠ꯫ ꯁꯤꯗ ꯑꯩꯈꯣꯏ ꯁꯤꯞꯀꯤ ꯃꯃꯤꯡ ꯊꯥꯔꯦ, ꯀ꯭ꯋꯤꯟ ꯚꯤꯛꯇꯣꯔꯤꯌꯥ꯫ Queen Victoria. ꯃꯣꯔꯅꯤꯡꯅꯦ ꯍꯧꯖꯤꯛ, ꯑꯌꯨꯛꯀꯤ ꯄꯨꯡ 7 ꯇꯥꯁꯜꯂꯛꯄꯒꯤ ꯇꯥꯏꯃꯤꯡꯅꯤ꯫ ꯌꯦꯡꯁꯦ ꯃꯌꯥꯝ, ꯁꯤ ꯃꯅꯤꯡ ꯍꯥꯏꯐꯦꯠ ꯎꯠꯆꯔꯝꯒꯦ, ꯑꯗꯨꯒ ꯃꯊꯛꯇ ꯑꯃꯨꯛ ꯀꯥꯁꯦ꯫ ꯃꯅꯤꯡꯁꯦ ꯁꯨꯃꯥꯏꯅ ꯑꯃꯨꯛ ꯂꯩ꯫ ꯁꯤꯅ ꯄꯨꯔꯥ ꯃꯅꯤꯡ ꯊꯪꯕ ꯁꯥꯏꯠꯅꯦꯀꯣ꯫ ꯁꯤꯅ ꯂꯤꯗꯣꯒꯤ ꯀꯩꯅꯣ ꯂꯩ, ꯑꯗꯣ ꯁꯤꯗꯁꯨ ꯁ꯭ꯋꯤꯃꯤꯡ ꯄꯨꯜ ꯑꯃꯗꯤ ꯂꯩ꯫ ꯁꯤꯗ ꯎꯔꯤꯁꯦ ꯁ꯭ꯋꯤꯃꯤꯡ ꯄꯨꯜꯅꯦ ꯁꯤꯁꯨ꯫ ꯑꯗꯣ ꯑꯩ ꯁꯤ ꯃꯈꯥꯗꯤ ꯀꯨꯝꯃꯔꯣꯏꯒꯦ ꯃꯌꯥꯝ ꯀꯣ꯫ ꯁꯤꯗꯁꯨ ꯕꯥꯔ ꯑꯃ ꯂꯩ, ꯑꯗꯣ ꯁꯤꯗꯁꯨ ꯁ꯭ꯋꯤꯃꯤꯡ ꯄꯨꯜ ꯂꯩꯌꯦꯕꯀꯣ꯫ ꯑꯗꯣ ꯁꯤꯅꯦ, ꯁꯤꯅ ꯄꯨꯔꯥ ꯃꯅꯤꯡ ꯊꯪꯕꯅꯦ꯫ ꯑꯗꯣ ꯑꯁꯣꯝ ꯃꯊꯛꯇ ꯑꯃꯨꯛ ꯆꯠꯂꯒ ꯌꯦꯡꯉꯁꯤ꯫ ꯃꯌꯥꯝꯁꯦ, ꯑꯩꯈꯣꯏ ꯃꯌꯥꯝꯒꯤ one of the smoking area ꯑꯃꯈꯛꯅꯤ꯫ Smoking area ꯆꯨꯔꯨꯞ ꯊꯛꯐꯝꯅꯦꯕꯀꯣ꯫ ꯑꯗꯣ ꯍꯧꯖꯤꯛꯀꯤ ꯑꯣꯏꯅꯗꯤ ꯑꯦꯂꯥꯎ ꯇꯧꯗ꯭ꯔꯤ꯫ ꯍꯧꯖꯤꯛꯀꯤ ꯑꯣꯏꯅꯗꯤ ꯑꯇꯣꯞꯄ ꯃꯐꯝ ꯑꯃꯗ ꯑꯣꯏꯔꯤꯕꯀꯣ꯫ ꯑꯗꯣ ꯌꯥꯝ ꯏꯟꯇꯔꯦꯁꯇꯤꯡ ꯑꯣꯏꯕ ꯃꯐꯝꯅꯦ꯫ ꯁꯤꯅ ꯑꯩꯈꯣꯏꯒꯤ ꯐꯅꯦꯜ ꯂꯩꯔꯦ, ꯀ꯭ꯌꯨꯅꯥꯔꯠꯀꯤ ꯐꯅꯦꯜ, ꯖꯍꯥꯖꯀꯤ ꯐꯅꯦꯜ ꯍꯥꯏꯇꯥꯔꯦꯀꯣ꯫ ꯑꯗꯒꯤ ꯁꯤꯅ ꯒ꯭ꯔꯤꯟ ꯀꯥꯔꯄꯦꯠꯅꯦ꯫ ꯁꯤꯗ ꯑꯦꯛꯁꯔꯁꯥꯏꯁ ꯀꯩꯀꯥ ꯇꯧꯕ ꯌꯥꯔꯦ꯫ ꯑꯗꯨꯒ ꯁꯤꯅ ꯕꯥꯁꯀꯦꯠꯕꯣꯜ ꯁꯥꯟꯅꯐꯝ, ꯕꯥꯁꯀꯦꯠꯕꯣꯜ ꯀꯣꯔꯠ꯫ ꯁꯤꯗ ꯎꯔꯦꯗꯣ꯫ ꯁꯤꯁꯦ ꯏꯟꯇꯔꯅꯦꯠꯀꯤ ꯀꯩꯅꯣꯅꯦ, ꯁꯦꯇꯦꯂꯥꯏꯠꯅꯦ꯫ ꯂꯩꯔꯦ꯫ ꯁꯨꯃꯥꯏꯅ ꯂꯩꯌꯦ ꯃꯌꯥꯝ꯫ ꯃꯌꯥꯝ, ꯍꯧꯖꯤꯛꯀꯤꯗꯨꯃ ꯂꯩꯔꯦ꯫ ꯁꯤꯅ ꯃꯤꯗ ꯁꯤꯞꯅꯤꯀꯣ, ꯍꯥꯏꯗꯤ ꯁꯤꯞꯀꯤ ꯃꯌꯥꯏ ꯊꯪꯕ ꯖꯒꯥꯅꯤ꯫ ꯁꯤ ꯆꯧꯀ꯭ꯔꯤ ꯃꯌꯥꯝꯁꯦ ꯂꯣꯏꯅ ꯆꯥꯏꯔꯤ ꯍꯥꯏꯇꯥꯔꯦ꯫ ꯍꯧꯖꯤꯛꯀꯤꯗꯤ ꯁꯤ ꯂꯣꯏꯅ ꯐꯖꯅ ꯊꯥꯔꯛꯈꯤꯅꯤ꯫ ꯁꯤꯁꯨ ꯔꯦꯁꯇꯨꯔꯦꯟ ꯃꯆꯥ ꯑꯃꯈꯛꯅꯤ ꯀꯣ꯫ ꯁꯤꯗ ꯂꯩꯕ ꯑꯗꯨꯝ ꯐꯖꯅ ꯁꯦꯝꯖꯤꯜꯂꯒꯗꯤ ꯐꯖꯕ꯫ ꯍꯧꯖꯤꯛꯀꯤ ꯑꯣꯏꯅꯗꯤ ꯐꯖꯅ ꯀꯩꯅꯣ ꯇꯧꯔꯤ, ꯍꯥꯏꯗꯤ ꯃꯦꯟꯇꯦꯅꯦꯟꯁ ꯀꯟꯅ ꯇꯧꯔꯤꯕꯒꯤꯀꯣ꯫ ꯑꯗꯣ ꯁꯤꯃ ꯂꯩꯔꯦ꯫ ꯁꯤꯁꯨ ꯏꯟꯇꯔꯅꯦꯠꯀꯤ ꯁꯦꯇꯦꯂꯥꯏꯠꯅꯦ, ꯁꯤꯗ ꯑꯅꯤ ꯂꯩꯔꯤꯁꯦ꯫ ꯇꯅꯦꯜ ꯁꯣꯝꯗ ꯂꯩꯍꯧꯔꯦ꯫ ꯁꯤꯗ ꯁꯦꯠ ꯃꯆꯥ ꯑꯃ ꯂꯩ꯫ ꯁꯤꯗ ꯚ꯭ꯌꯨ ꯄꯣꯏꯟ ꯍꯥꯏꯇꯥꯔꯦ꯫ ꯁꯤꯗꯁꯨ ꯂꯩꯔꯦ꯫ ꯁꯤ ꯁꯥꯋꯔ ꯇꯧꯐꯝꯅꯤꯀꯣ ꯁꯦ꯫ ꯄꯦꯁꯦꯟꯖꯔ ꯂꯥꯛꯑꯒ ꯁꯤꯅꯤ ꯃꯌꯥꯝ ꯆꯥꯎꯔꯥꯛꯄ ꯑꯦꯛꯁꯇꯦꯔꯤꯌꯔꯒꯤ ꯚ꯭ꯌꯨ ꯍꯥꯏꯇꯥꯔꯦ, ꯑꯦꯛꯁꯇꯦꯔꯤꯌꯔ ꯇꯨꯔ ꯍꯥꯏꯇꯥꯔꯦ꯫ ꯑꯗꯒꯤ ꯁꯤꯗ ꯑꯣꯄꯟ ꯗꯦꯛ ꯐꯖꯕ ꯑꯃ ꯂꯩꯔꯦ ꯁꯨꯃꯥꯏꯅ꯫ ꯁꯤꯃ ꯂꯩꯔꯦ꯫ ꯑꯗꯒꯤ ꯁꯤꯗ ꯒꯣꯜꯐ ꯍꯥꯏꯇꯥꯔꯦ, ꯒꯣꯜꯐ ꯀꯩꯀꯥ ꯁꯥꯟꯅꯐꯝꯅꯦ ꯁꯤꯁꯦ꯫ ꯑꯅꯤ ꯂꯩꯀꯣ꯫ ꯉꯁꯥꯏꯒꯤ ꯀꯩꯅꯣꯗꯣ, ꯁꯤꯁꯦ ꯄꯥꯚꯤꯂꯤꯌꯟ ꯄꯨꯜ ꯀꯧꯋꯦ, ꯑꯗꯨ ꯑꯃꯨꯛ ꯌꯧꯔꯦ꯫ ꯁꯤꯅꯤ ꯃꯌꯥꯝ ꯀꯩꯅꯣꯁꯦ, ꯑꯦꯛꯁꯇꯦꯔꯤꯌꯔꯒꯤꯁꯦ꯫ ꯑꯗꯣ ꯎꯠꯄ ꯌꯥꯗꯕ ꯔꯦꯁꯇ꯭ꯔꯤꯛꯇꯦꯠ ꯖꯒꯥ ꯑꯣꯏꯕ ꯃꯌꯥꯝ ꯑꯃ ꯂꯩꯀꯣ, ꯑꯩꯅ ꯎꯠꯇꯤ ꯎꯠꯅꯤꯡꯕ, ꯑꯗꯣ ꯁꯤꯗ ꯚꯤꯗꯤꯑꯣꯗꯗꯤ ꯌꯥꯎꯕ ꯌꯥꯗ꯭ꯔꯦ꯫ ꯑꯗꯨꯅ ꯁꯤꯒꯤ ꯈꯔꯁꯦ ꯁꯤꯌꯔ ꯇꯧꯖꯔꯛꯀꯦ ꯃꯌꯥꯝ꯫ ꯃꯌꯥꯝ, ꯑꯗꯨꯅꯦ ꯍꯧꯖꯤꯛꯀꯤꯗꯣ, ꯑꯩ ꯁꯤꯌꯔ ꯇꯧꯕ ꯌꯥꯕ ꯈꯔꯗꯣ ꯑꯗꯨꯝ ꯅꯝꯖꯔꯛꯑꯦ꯫ ꯑꯗꯨꯒ ꯍꯥꯏꯗꯤ ꯔꯦꯁꯇ꯭ꯔꯤꯛꯇꯦꯠ ꯑꯣꯏꯕꯀꯣ, ꯍꯥꯏꯗꯤ ꯀꯦꯃꯦꯔꯥꯗ ꯅꯝꯕ ꯌꯥꯗꯕ, ꯑꯗꯒꯤ ꯁꯣꯁꯤꯌꯦꯜ ꯃꯦꯗꯤꯌꯥꯗ ꯑꯞꯂꯣꯗ ꯇꯧꯕ ꯌꯥꯗꯕ ꯃꯐꯝ ꯈꯔ ꯑꯗꯨꯝ ꯌꯥꯎꯔꯤ꯫ ꯑꯗꯣ ꯀꯣꯟꯅ ꯃꯇꯥꯡ ꯆꯥꯕꯗ ꯑꯗꯨꯝ ꯅꯝꯖꯔꯛꯑꯒꯦ꯫ ꯑꯗꯒꯤ ꯑꯩꯅ ꯅꯝꯕ ꯉꯁꯤ ꯆꯠꯄ ꯐꯪꯗꯕ, ꯍꯥꯏꯗꯤ ꯆꯠꯄꯗ ꯐꯔꯛ ꯇꯥꯒꯗꯕ ꯖꯒꯥ ꯈꯔꯁꯨ ꯌꯥꯎꯋꯦꯕꯀꯣ꯫ ꯑꯗꯣ ꯀꯣꯟꯅ ꯅꯦꯛꯁ ꯚꯤꯗꯤꯑꯣꯗ ꯍꯥꯄꯛꯄ ꯌꯥꯕ꯭ꯔꯥ ꯌꯦꯡꯉꯒꯦ꯫ ꯑꯗꯨꯒ ꯑꯩꯅ ꯍꯧꯖꯤꯛ ꯎꯠꯆꯔꯤꯗꯣ ꯆꯥꯎꯔꯥꯛꯄ ꯃꯦꯟ ꯑꯣꯏꯕ ꯑꯩꯈꯣꯏꯒꯤ ꯑꯦꯛꯁꯇꯦꯔꯤꯌꯔꯒꯤ ꯇꯨꯔꯅꯦ ꯍꯥꯏꯇꯥꯔꯦ꯫ ꯑꯗꯣ ꯌꯦꯡꯕꯤꯔꯣ ꯃꯌꯥꯝ꯫ ꯑꯗꯨꯒ ꯑꯩ ꯃꯌꯥꯝꯗ ꯀꯩꯅꯣꯝꯒ ꯁꯤꯌꯔ ꯇꯧꯖꯔꯝꯒꯦ ꯃꯌꯥꯝ꯫ ꯑꯩꯈꯣꯏꯒꯤ ꯐꯣꯔꯦꯛꯁ ꯃꯥꯔꯀꯦꯠ ꯑꯅ ꯑꯃ ꯂꯩꯕꯅꯦꯕꯀꯣ꯫ ꯐꯣꯔꯦꯛꯁ ꯃꯥꯔꯀꯦꯠ ꯑꯅ ꯑꯃ ꯂꯩꯕꯁꯦ ꯍꯥꯏꯗꯤ ꯐꯣꯔꯦꯟ ꯑꯦꯛꯁꯆꯦꯟꯖ ꯃꯥꯔꯀꯦꯠꯁꯦ, ꯐꯥꯏꯅꯥꯟꯁꯤꯌꯦꯜ ꯃꯥꯔꯀꯦꯠꯅꯤ꯫ ꯑꯗꯣ ꯁꯤꯒꯤ ꯃꯥꯔꯀꯦꯠꯁꯤꯗ ꯃꯌꯥꯝꯅ ꯇ꯭ꯔꯦꯗꯤꯡ ꯇꯧꯕꯤꯅꯤꯡꯕ, ꯑꯗꯒꯤ ꯏꯟꯚꯦꯁ ꯇꯧꯕꯤꯅꯤꯡꯕ, ꯑꯗꯒꯤ ꯇꯝꯅꯤꯡꯕ ꯌꯥꯎꯔꯒꯗꯤ ꯃꯌꯥꯝ ꯑꯩ ꯀꯩꯅꯣꯗ, ꯑꯩꯒꯤ ꯏꯟꯁꯇꯥꯒ꯭ꯔꯥꯝꯗ ꯃꯦꯁꯦꯖ ꯇꯧꯕꯤꯔꯛꯑꯣ, ꯅꯠꯇ꯭ꯔꯒꯅ ꯑꯩꯒꯤ ꯐꯦꯁꯕꯨꯛꯇ ꯃꯦꯁꯦꯖ ꯇꯧꯕꯤꯔꯛꯑꯣ꯫ ꯑꯩ ꯂꯤꯡꯛꯇꯣ ꯀꯩꯅꯣꯗ, ꯗꯤꯁꯀ꯭ꯔꯤꯞꯁꯟꯗ ꯍꯥꯞꯆꯔꯝꯃꯒꯦ, ꯑꯗꯨꯒ ꯗꯥꯏꯔꯦꯛ ꯃꯦꯁꯦꯖ ꯑꯗꯨꯝ ꯇꯧꯕꯤꯔꯛꯑꯣ꯫ ꯑꯗꯨꯒ ꯀ꯭ꯂꯥꯁꯁꯦ ꯑꯦꯄ꯭ꯔꯤꯜꯒꯤ ꯗꯦꯠ 20 ꯁ꯭ꯋꯥꯏꯗꯒꯤ ꯍꯧꯅꯤꯕꯀꯣ꯫ ꯑꯩꯈꯣꯏꯒꯤ ꯋꯦꯕꯤꯅꯥꯔꯒꯤ ꯇꯥꯏꯞꯇ ꯑꯃ ꯍꯥꯟꯅ ꯇꯧꯒꯅꯤ꯫ ꯁꯤꯁꯦ, ꯁꯤꯒꯤ ꯑꯦꯟꯇ꯭ꯔꯤꯁꯦ ꯀꯩ ꯍꯥꯏꯇꯥꯔꯦ, ꯔꯦꯖꯤꯁꯇ꯭ꯔꯦꯁꯟ ꯐꯤꯁꯦ ꯍꯥꯏꯇꯥꯔꯦ, 750 ꯑꯣꯏꯒꯅꯤꯕꯀꯣ꯫ 7 ꯗꯦꯖꯀꯤ ꯋꯦꯕꯤꯅꯥꯔꯒꯤ ꯇꯥꯏꯞꯇ ꯁꯤꯃ ꯍꯥꯟꯅ ꯇꯧꯒꯅꯤ꯫ ꯑꯗꯨꯒ ꯃꯈꯥ ꯇꯥꯕꯅ ꯑꯗꯨꯒꯤ ꯃꯇꯨꯡꯗ ꯇꯧꯔꯅꯤ꯫ ꯑꯗꯣ ꯃꯌꯥꯝꯅ ꯁꯤꯒꯤ ꯑꯣꯄꯣꯔꯆꯨꯅꯤꯇꯤꯁꯦ ꯂꯧꯕꯤꯅꯤꯡꯉꯒꯗꯤ, ꯇ꯭ꯔꯦꯗꯤꯡ ꯇꯧꯕꯤꯅꯤꯡꯕ ꯏꯆꯤꯟ ꯏꯅꯥꯎ, ꯑꯗꯒꯤ ꯑꯩꯈꯣꯏꯒꯤ ꯕꯤꯠꯀꯣꯏꯟ ꯃꯥꯏꯅꯤꯡꯒꯤꯁꯨ ꯈꯔ ꯑꯗꯨꯝ ꯌꯥꯎꯔꯛꯀꯅꯤ, ꯍꯥꯏꯗꯤ ꯀꯃꯥꯏ ꯀꯃꯥꯏꯅ ꯇꯧꯒꯅꯤ ꯈꯣꯠꯀꯅꯤ ꯍꯥꯏꯕꯗꯨꯒꯤ ꯕꯦꯁꯤꯛꯇꯣ꯫ ꯑꯗꯨꯅ ꯃꯌꯥꯝ ꯀꯩꯅꯣ, ꯄꯥꯎ ꯐꯥꯎꯕꯤꯔꯛꯑꯣ, ꯄꯨꯟꯅ ꯇꯧꯃꯤꯟꯅꯔꯁꯦ ꯑꯩ ꯍꯦꯛ ꯊꯣꯛꯂꯛꯄꯒ꯫ ꯁꯣ, ꯚꯤꯗꯤꯑꯣꯁꯦ ꯉꯁꯤꯒꯤ ꯃꯇꯥꯡꯁꯤꯗ ꯂꯣꯏꯁꯤꯟꯖꯔꯒꯦ ꯃꯌꯥꯝ꯫ Thank you.